ꯑꯦꯛꯖꯤꯠ ꯄꯣꯜ, ꯁ꯭ꯇꯦꯠ ꯃꯔꯤꯗ BJP ꯃꯥꯏꯊꯤꯔꯕ ꯌꯥꯏ꯫ ꯃꯊꯪ ꯆꯍꯤ 2024ꯗ ꯄꯥꯡꯊꯣꯛꯀꯗꯧꯔꯤꯕ ꯂꯣꯛ ꯁꯚꯥ ꯃꯤꯈꯜꯗ ꯀꯔꯤ ꯑꯣꯏꯔꯛꯄ ꯌꯥꯕꯒꯦ ꯍꯥꯏꯕꯒꯤ ꯆꯥꯎꯔꯥꯛꯄ ꯁꯛꯇꯝ ꯑꯣꯏꯒꯗꯕ ꯃꯑꯣꯡꯗ ꯍꯟꯗꯛ ꯄꯥꯡꯊꯣꯛꯈꯤꯕ ꯁ꯭ꯇꯦꯠ ꯃꯉꯥꯒꯤ ꯃꯤꯈꯜꯒꯤ ꯑꯦꯛꯖꯤꯠ ꯄꯣꯜꯗ ꯔꯥꯖꯁꯊꯥꯟ ꯅꯠꯇꯅ ꯑꯇꯩ ꯁ꯭ꯇꯦꯠ ꯃꯔꯤꯗ BJP ꯃꯥꯏꯊꯤꯔꯕ ꯌꯥꯏ ꯍꯥꯏꯅ ꯂꯥꯏꯐꯥꯎ ꯄꯤꯅꯔꯦ꯫ ꯇꯣꯉꯥꯟ ꯇꯣꯉꯥꯟꯕ ꯃꯤꯗꯤꯌꯥ ꯍꯥꯎꯁꯁꯤꯡꯅ ꯆꯠꯊꯈꯤꯕ ꯑꯦꯛꯖꯤꯠ ꯄꯣꯜꯗ MP ꯃꯁꯤꯡ ꯈ꯭ꯋꯥꯏꯗꯒꯤ ꯌꯥꯝꯅ ꯂꯩꯕ ꯃꯩꯙ꯭ꯌ ꯄ꯭ꯔꯗꯦꯁꯇ ꯂꯩꯉꯥꯛ ꯄꯥꯏꯔꯤꯕ BJPꯒ ꯑꯣꯄꯣꯖꯤꯁꯟꯗ ꯂꯩꯔꯤꯕ ꯀꯣꯡꯒ꯭ꯔꯦꯁꯀ ꯌꯥꯝꯅ ꯅꯛꯅꯅ ꯁꯤꯠ ꯃꯁꯤꯡ ꯐꯪꯂꯒꯅꯤ ꯍꯥꯏꯅ ꯄꯥꯅꯔꯦ꯫ ꯖꯟ ꯀꯤ ꯕꯥꯠꯅ ꯂꯧꯕ ꯑꯦꯛꯖꯤꯠ ꯄꯣꯜꯗꯗꯤ ꯁꯤꯠ 230 ꯂꯩꯕ ꯃꯩꯙ꯭ꯌ ꯄ꯭ꯔꯗꯦꯁꯇ BJPꯅ ꯁꯤꯠ 100ꯗꯒꯤ 123 ꯐꯪꯒꯅꯤ ꯍꯥꯏꯅ ꯄꯥꯔꯤ, ꯑꯗꯨꯒ ꯀꯣꯡꯒ꯭ꯔꯦꯁꯅ ꯁꯤꯠ 102ꯗꯒꯤ 125 ꯐꯥꯎꯕ ꯐꯪꯒꯅꯤ ꯍꯥꯏꯅ ꯄꯥꯔꯦ꯫ ꯀꯣꯡꯒ꯭ꯔꯦꯁꯅ ꯂꯩꯉꯥꯛ ꯄꯥꯏꯔꯝꯕ ꯔꯥꯖꯁꯊꯥꯟ BJPꯅ ꯃꯨꯟꯈ꯭ꯔꯒꯅꯤ ꯍꯥꯏꯕꯒꯤ ꯇꯔꯪ ꯇꯔꯪꯕ ꯈꯨꯗꯝ ꯈꯔ ꯑꯦꯛꯖꯤꯠ ꯄꯣꯜ ꯑꯁꯤꯗ ꯎꯕ ꯐꯪꯂꯦ꯫ ꯁꯤꯠ 200 ꯂꯩꯕ ꯔꯥꯖꯁꯊꯥꯟꯗ BJPꯅ ꯁꯤꯠ 100ꯗꯒꯤ 122 ꯐꯥꯎꯕ ꯐꯪꯒꯅꯤ, ꯑꯗꯨꯒ ꯂꯩꯉꯥꯛ ꯄꯥꯏꯔꯤꯕ ꯀꯣꯡꯒ꯭ꯔꯦꯁꯅ ꯁꯤꯠ 62ꯗꯒꯤ 85 ꯐꯥꯎꯕ ꯐꯪꯒꯅꯤ ꯍꯥꯏꯔꯦ꯫ ꯁꯤꯠ 90 ꯂꯩꯕ ꯆꯇꯤꯁꯒꯔꯗ ꯂꯩꯉꯥꯛ ꯄꯥꯏꯔꯤꯕ ꯀꯣꯡꯒ꯭ꯔꯦꯁ ꯑꯃꯨꯛ ꯍꯟꯅ ꯍꯜꯂꯛꯀꯅꯤ ꯍꯥꯏꯕꯒꯤ ꯏꯪꯒꯤꯠ ꯄꯤꯔꯦ꯫ ꯁꯤꯠ 90 ꯂꯩꯕ ꯆꯇꯤꯁꯒꯔꯗ ꯀꯣꯡꯒ꯭ꯔꯦꯁꯅ ꯁꯤꯠ 42ꯗꯒꯤ 53 ꯐꯥꯎꯕ ꯐꯪꯒꯅꯤ, ꯑꯗꯨꯒ BJPꯅ ꯁꯤꯠ 34ꯗꯒꯤ 45 ꯐꯥꯎꯕ ꯐꯪꯒꯅꯤ ꯍꯥꯏꯅ ꯎꯠꯂꯦ꯫ ꯁꯤꯠ 40 ꯂꯩꯕ ꯃꯤꯖꯣꯔꯥꯝꯗ BJPꯗꯤ ꯃꯍꯧꯁꯥꯒꯨꯝꯅ ꯃꯃꯤ ꯇꯝꯗ꯭ꯔꯦ꯫ ꯂꯩꯉꯥꯛ ꯄꯥꯏꯔꯤꯕ MNF seat 15ꯗꯒꯤ 21 ꯐꯥꯎꯕ ꯐꯪꯒꯅꯤ ꯍꯥꯏꯅ ABP ꯁꯤ-ꯚꯣꯇꯔꯅ ꯄ꯭ꯔꯤꯗꯤꯛ ꯇꯧꯔꯦ꯫ ꯑꯗꯨꯃꯛꯄꯨ ꯖꯟ ꯀꯤ ꯕꯥꯠꯅꯗꯤ MNF seat 10ꯗꯒꯤ 14 ꯐꯥꯎꯕꯗꯃꯛ ꯀꯥꯒꯅꯤ ꯍꯥꯏꯅ ꯄꯥꯔꯦ꯫ MNFꯀ ꯈ꯭ꯋꯥꯏꯗꯒꯤ ꯅꯛꯅ ꯂꯝꯕꯥ ꯇꯧꯅꯔꯤꯕ ꯖꯣꯔꯥꯝ ꯄꯤꯄꯜꯁ ꯃꯨꯚꯃꯦꯟꯠ, ZPMꯅ ꯁꯤꯠ 15ꯗꯒꯤ 25 ꯐꯥꯎꯕ ꯐꯪꯒꯅꯤ ꯍꯥꯏꯅ ꯖꯟ ꯀꯤ ꯕꯥꯠꯅ ꯍꯥꯏꯔꯦ꯫ ꯑꯗꯨꯒ ABP ꯁꯤ-ꯚꯣꯇꯔꯅꯗꯤ ꯁꯤꯠ 12ꯗꯒꯤ 18 ꯐꯥꯎꯕ ꯐꯪꯒꯅꯤ ꯍꯥꯏꯔꯦ꯫ ꯀꯣꯡꯒ꯭ꯔꯦꯁꯅ ꯁꯤꯠ 5ꯗꯒꯤ 9 ꯐꯥꯎꯕ ꯐꯪꯂꯕ ꯌꯥꯏ꯫ ꯁ꯭ꯇꯦꯠ ꯑꯁꯤꯗ ꯂꯩꯉꯥꯛ ꯁꯦꯝꯅꯅꯕꯒꯤꯗꯃꯛ MLA 21 ꯃꯊꯧ ꯇꯥꯔꯤꯕꯁꯤ ꯄꯥꯔꯇꯤ ꯑꯃꯠꯇꯅ ꯐꯪꯕ ꯉꯝꯂꯣꯏꯗꯕ ꯃꯔꯝꯅ ꯀꯣꯡꯒ꯭ꯔꯦꯁ ꯌꯥꯎꯕ ꯂꯩꯉꯥꯛ ꯑꯃ ꯃꯤꯖꯣꯔꯥꯝꯗ ꯂꯤꯡꯂꯕ ꯌꯥꯕꯒꯤ ꯑꯣꯏꯊꯣꯛꯄ ꯂꯩ꯫ ꯑꯗꯨꯃꯛꯄꯨ ꯑꯦꯛꯖꯤꯠ ꯄꯣꯜꯁꯤꯡ ꯑꯁꯤ ꯀꯗꯥꯏ ꯐꯥꯎꯕ ꯆꯨꯝꯕꯒꯦ ꯍꯥꯏꯕ ꯂꯥꯛꯂꯤꯕ ꯗꯤꯁꯦꯝꯕꯔ 3ꯗ ꯚꯣꯠ ꯃꯁꯤꯡ ꯊꯤꯒꯗꯧꯔꯤꯕ ꯑꯁꯤꯗꯗꯤ ꯆꯞ ꯆꯥꯅ ꯈꯪꯕ ꯉꯝꯂꯒꯅꯤ꯫